ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯦꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯃꯔꯨꯑꯣꯏꯕ ꯄꯥꯎꯁꯤꯡ꯫ ꯆꯤꯡꯒꯤ ꯗꯤꯁꯇ꯭ꯔꯤꯛ ꯍꯣꯁꯄꯤꯇꯥꯜ ꯃꯔꯤꯒꯤ ꯃꯇꯥꯡꯗ RTIꯒꯤ ꯈꯨꯠꯊꯥꯡꯗ ꯍꯪꯕ ꯋꯥꯍꯪ 13ꯒꯤ ꯄꯥꯎꯈꯨꯝ ꯄꯤꯔꯛꯇ꯭ꯔꯦ꯫ ꯃꯤ 3, 2023ꯒꯤ ꯃꯇꯨꯡꯗ NH 37ꯇ ꯖꯤꯔꯤꯕꯥꯝ ꯆꯠꯄ ꯑꯍꯥꯟꯕ ꯆꯤꯐ ꯃꯤꯅꯤꯁꯇꯔ ꯈꯦꯝꯆꯥꯟ ꯑꯣꯏꯔꯦ꯫ ꯂꯝꯍꯦꯟ ꯇꯨꯍꯦꯟꯕ ꯑꯃꯠꯇꯅ ꯁꯥꯡꯂꯕ ꯂꯝꯕꯤꯗ ꯑꯌꯦꯠ ꯑꯄꯟ ꯄꯤꯔꯛꯇ꯭ꯔꯦ꯫ ꯃꯤꯇꯩ ꯀꯨꯀꯤ ꯄꯥꯏꯇꯦ ꯑꯃꯁꯨꯡ ꯃꯍꯥꯜꯒꯤ ꯑꯄꯨꯟꯕ ꯃꯤꯐꯝ ꯄꯥꯡꯊꯣꯛꯈ꯭ꯔꯦ꯫ IDPꯁꯤꯡ ꯃꯌꯨꯝꯗ ꯍꯟꯖꯤꯜꯍꯟꯗꯨꯅ ꯃꯄꯨꯡ ꯐꯥꯕ ꯅꯣꯔꯃꯦꯜꯁꯤ ꯄꯨꯔꯛꯂꯒ ꯁꯦꯟꯁꯁ ꯄꯥꯡꯊꯣꯛꯄꯤꯌꯨ, ꯏꯕꯣꯕꯤ꯫ ꯃꯅꯤꯄꯨꯔ ꯌꯨꯅꯤꯚꯔꯁꯤꯇꯤꯗ ꯁꯦꯀꯨꯔꯤꯇꯤꯒꯤ ꯊꯕꯛꯁꯤꯡ ꯍꯣꯇ꯭ꯔꯣꯡ ꯍꯣꯔꯕ꯭ꯔꯥ? ꯃꯍꯩ ꯀꯣꯂꯦꯖꯁꯤꯒꯤ ꯀꯦꯝꯄꯁ ꯃꯅꯨꯡꯗ ꯕꯣꯝ ꯑꯃ ꯄꯣꯈꯥꯏꯍꯜꯂꯝꯂꯦ꯫ ꯂꯣꯏꯅꯅ ꯏꯟꯗꯤꯌꯥ ꯂꯩꯉꯥꯛꯅ ꯋꯥꯔ ꯖꯣꯟ ꯑꯃꯒꯨꯝꯅ ꯂꯩꯈꯥ ꯇꯥꯍꯜꯂꯕ ꯈꯨꯟꯅꯥꯏꯁꯤꯗ ꯈꯣꯡꯆꯠ ꯑꯁꯤꯅ ꯏꯪ ꯇꯞꯄ ꯄꯨꯔꯛꯄꯗ ꯃꯇꯦꯡ ꯄꯥꯡꯂꯒꯅꯤ, ꯁꯟꯖꯣꯏ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔ ꯏꯟꯐꯣꯔꯃꯦꯁꯟ ꯀꯃꯤꯁꯟꯗ ꯁꯦꯀꯦꯟ ꯑꯄꯤꯜ ꯐꯥꯏꯜ ꯇꯧꯔꯦ꯫ ꯀꯃꯤꯁꯟꯅ ꯍꯦꯜꯊ ꯑꯦꯟ ꯐꯦꯃꯤꯂꯤ ꯋꯦꯜꯐꯤꯌꯔ ꯂꯣꯏꯁꯪꯒꯤ SPIO ꯁꯃꯟ ꯇꯧꯈ꯭ꯔꯦ꯫ ꯍꯨꯌꯦꯟ ꯕ꯭ꯌꯨꯔꯣꯗꯒꯤ꯫ ꯒꯚꯔꯟꯃꯦꯟꯠ ꯑꯣꯐ ꯏꯟꯗꯤꯌꯥꯅ ꯃꯤꯌꯥꯝꯒꯤ ꯂꯣꯏꯁꯪꯁꯤꯡꯅ ꯃꯅꯨꯡ ꯃꯄꯥꯟ ꯐꯥꯎꯅ ꯎꯕ ꯃꯑꯣꯡꯗ ꯃꯤꯌꯥꯝꯒꯤ ꯊꯕꯛ ꯊꯧꯔꯝꯁꯤꯡ ꯄꯥꯏꯈꯠꯍꯟꯅꯕ ꯄꯥꯟꯗꯝꯒꯤ ꯃꯅꯨꯡ ꯆꯟꯅ ꯀꯨꯝꯖꯥ 2005ꯗ ꯁꯦꯝꯗꯨꯅ ꯆꯠꯅꯍꯜꯂꯛꯂꯤꯕ ꯔꯥꯏꯠ ꯇꯨ ꯏꯟꯐꯣꯔꯃꯦꯁꯟ, RTI ꯑꯦꯛ 2005ꯒꯤ ꯃꯈꯥꯗ ꯃꯅꯤꯄꯨꯔ ꯂꯩꯉꯥꯛꯀꯤ ꯂꯩꯔꯤꯕ ꯂꯣꯏꯁꯪ ꯈꯔꯗ ꯍꯪꯕ ꯋꯥꯍꯪꯁꯤꯡꯒꯤ ꯄꯥꯎꯈꯨꯝ ꯄꯤꯔꯛꯇꯕ ꯂꯣꯏꯁꯪꯁꯤꯡꯒꯤ ꯃꯅꯨꯡꯗ ꯂꯩꯉꯥꯛꯀꯤ ꯍꯦꯜꯊ ꯑꯦꯟ ꯐꯦꯃꯤꯂꯤ ꯋꯦꯜꯐꯤꯌꯔ ꯂꯣꯏꯁꯪꯁꯨ ꯌꯥꯎꯔꯦ꯫ ꯂꯣꯏꯁꯪ ꯑꯁꯤꯗ ꯑꯥꯔꯃꯤ ꯑꯣꯐꯤꯁꯥꯔ ꯑꯣꯏꯔꯝꯕꯗꯒꯤ ꯊꯕꯛꯇꯒꯤ ꯄꯣꯊꯥꯔꯕ ꯃꯁꯥꯒꯤ ꯆꯍꯤ 81 ꯁꯨꯔꯕ ꯎꯔꯤꯄꯣꯛ ꯁꯣꯔꯕꯣꯟ ꯊꯤꯡꯉꯦꯜꯗꯒꯤ ꯁꯣꯔꯥꯝ ꯇꯤꯀꯦꯟꯗ꯭ꯔꯖꯤꯠ ꯀꯧꯕ ꯑꯦꯄ꯭ꯂꯤꯀꯥꯟ ꯑꯃꯅ RTI ꯑꯦꯛ 2005ꯒꯤ ꯁꯦꯛꯁꯟ 6 ꯀ꯭ꯂꯣꯖ 1ꯅ ꯄꯤꯕ ꯑꯌꯥꯕꯒꯤ ꯃꯇꯨꯡ ꯏꯟꯅ ꯃꯃꯥꯡ ꯆꯍꯤ 2025ꯒꯤ ꯗꯤꯁꯦꯝꯕꯔ 16ꯇ ꯂꯩꯉꯥꯛꯀꯤ ꯍꯦꯜꯊ ꯑꯦꯟ ꯐꯦꯃꯤꯂꯤ ꯋꯦꯜꯐꯤꯌꯔ ꯂꯣꯏꯁꯪꯒꯤ state public information officer, SPIO, deputy ꯁꯦꯀ꯭ꯔꯦꯇꯔꯤꯗ ꯀꯥꯝꯖꯣꯡ, ꯁꯦꯅꯥꯄꯇꯤ, ꯇꯃꯦꯡꯂꯣꯡ ꯑꯃꯁꯨꯡ ꯎꯈ꯭ꯔꯨꯜꯒꯤ ꯗꯤꯁꯇ꯭ꯔꯤꯛ ꯍꯣꯁꯄꯤꯇꯥꯜꯁꯤꯡꯒ ꯃꯔꯤ ꯂꯩꯅꯕ ꯋꯥꯍꯪ 13 ꯍꯪꯕꯒ ꯂꯣꯏꯅꯅ ꯃꯔꯤ ꯂꯩꯅꯕ ꯗꯣꯀꯨꯃꯦꯟꯠꯁꯤꯡ ꯄꯤꯕꯤꯅꯕ ꯍꯥꯏꯖꯔꯨꯕꯗ ꯄꯥꯎꯈꯨꯝ ꯄꯤꯔꯛꯇ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯃꯦ 3, 2023ꯒꯤ ꯃꯇꯨꯡꯗ NH 37ꯗ ꯖꯤꯔꯤꯕꯥꯝ ꯆꯠꯄ ꯑꯍꯥꯟꯕ ꯆꯤꯐ ꯃꯤꯅꯤꯁꯇꯔ ꯈꯦꯝꯆꯥꯟ ꯑꯣꯏꯔꯦ꯫ ꯂꯝꯍꯦꯟ ꯇꯨꯍꯦꯟꯕ ꯑꯃꯠꯇꯅ ꯁꯥꯡꯂꯕ ꯂꯝꯕꯤꯗ ꯑꯌꯦꯠ ꯑꯄꯟ ꯄꯤꯔꯛꯇ꯭ꯔꯦ꯫ ꯃꯤꯇꯩ, ꯀꯨꯀꯤ, ꯄꯥꯏꯇꯦ ꯑꯃꯁꯨꯡ ꯍꯃꯥꯔꯒꯤ ꯑꯄꯨꯟꯕ ꯃꯤꯐꯝ ꯄꯥꯡꯊꯣꯛꯈ꯭ꯔꯦ꯫ ꯀꯨꯀꯤ ꯖꯣꯅ ꯀꯣꯟꯁꯤꯟꯕ ꯆꯤꯡꯒꯤ ꯐꯨꯔꯨꯞ ꯃꯆꯥꯁꯤꯡꯅ ꯃꯅꯤꯄꯨꯔꯗꯒꯤ ꯃꯈꯣꯏꯒꯤ ꯂꯦꯖꯤꯁꯂꯦꯆꯔꯒꯤ ꯄꯋꯥꯔ ꯌꯥꯎꯕ ꯁꯦꯄꯔꯦꯠ ꯑꯦꯗꯃꯤꯅꯤꯁꯇ꯭ꯔꯦꯁꯟ ꯌꯨꯅꯤꯌꯟ ꯇꯦꯔꯤꯇꯣꯔꯤ ꯄꯤꯒꯗꯕꯅꯤ ꯍꯥꯏꯗꯨꯅ ꯃꯦ 3, 2023ꯗꯒꯤ ꯆꯠꯊꯔꯛꯈꯤꯕ ꯇꯝꯊꯤꯔꯕ ꯂꯥꯟꯒꯤ ꯋꯥꯔꯣꯏꯁꯤꯟ ꯍꯧꯖꯤꯛ ꯐꯥꯎꯕ ꯃꯅꯤꯄꯨꯔ ꯑꯃꯁꯨꯡ ꯏꯟꯗꯤꯌꯥ ꯂꯩꯉꯥꯛꯅ ꯄꯨꯔꯛꯇ꯭ꯔꯕꯁꯨ, ꯂꯥꯟ ꯑꯁꯤ ꯍꯧꯔꯛꯈꯤꯕꯗꯒꯤ ꯏꯝꯐꯥꯜꯗꯒꯤ ꯀꯤꯂꯣꯃꯤꯇꯔ 220 ꯂꯥꯞꯂꯤꯕ ꯖꯤꯔꯤꯕꯥꯝ ꯗꯤꯁꯇ꯭ꯔꯤꯛ NH 37ꯗ ꯆꯠꯄ ꯑꯍꯥꯟꯕ ꯆꯤꯐ ꯃꯤꯅꯤꯁꯇꯔ ꯋꯥꯏ ꯈꯦꯝꯆꯥꯟ ꯑꯣꯏꯔꯦ꯫ ꯉꯁꯤ ꯑꯌꯨꯛ ꯏꯝꯐꯥꯜ ꯊꯥꯗꯣꯛꯈꯤꯕ ꯆꯤꯐ ꯃꯤꯅꯤꯁꯇꯔꯅ ꯅꯨꯃꯤꯠ ꯌꯨꯡꯕ ꯃꯇꯨꯡꯗ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔ ꯌꯧꯗ꯭ꯔꯤꯉꯩꯒꯤ ꯃꯥꯡꯑꯣꯏꯅꯅ ꯂꯩꯉꯥꯡꯄꯣꯛꯄꯤ ꯄꯨꯂꯤꯁ ꯑꯥꯎꯠꯄꯣꯁꯇ ꯆꯪꯗꯨꯅ ꯑꯥꯎꯠꯄꯣꯁ ꯑꯁꯤꯒꯤ ꯐꯤꯕꯝ ꯌꯦꯡꯁꯤꯟꯈꯤ꯫ ꯃꯐꯝ ꯑꯗꯨꯗ ꯂꯣꯡꯃꯥꯏ ꯍꯦꯗꯀ꯭ꯋꯥꯔꯇꯔꯗ ꯂꯩꯕ ꯔꯣꯡꯃꯩ ꯅꯥꯒꯥ ꯀꯥꯎꯟꯁꯤꯜ ꯃꯅꯤꯄꯨꯔ, RNCNꯒꯤ ꯃꯥꯏꯀꯩꯗꯒꯤ ꯃꯦꯃꯣꯔꯦꯟꯗꯝ ꯑꯃ ꯄꯤꯁꯤꯟꯈꯤ꯫ ꯀꯥꯎꯟꯁꯤꯜ ꯑꯁꯤꯒꯤ ꯄ꯭ꯔꯁꯤꯗꯦꯟꯠꯅ ꯄꯤꯁꯤꯟꯈꯤꯕ ꯃꯦꯃꯣꯔꯦꯟꯗꯝ ꯑꯗꯨꯗ ꯆꯤꯐ ꯃꯤꯅꯤꯁꯇꯔꯒꯤ ꯈꯣꯡꯆꯠ ꯑꯁꯤꯕꯨ ꯇꯔꯥꯝꯅ ꯑꯣꯛꯄꯒ ꯂꯣꯏꯅꯅ ꯃꯤꯌꯥꯝꯅ ꯉꯥꯏꯅꯔꯤꯕ ꯊꯕꯛꯁꯤꯡ ꯄꯥꯡꯊꯣꯔꯛꯀꯅꯤ ꯍꯥꯏꯕꯒꯤ ꯊꯥꯖꯕ ꯐꯣꯡꯗꯣꯛꯈꯤ꯫ ꯃꯦꯃꯣꯔꯦꯟꯗꯝ ꯑꯁꯤꯅ ꯍꯥꯏ ꯀꯣꯔꯠ ꯑꯣꯐ ꯃꯅꯤꯄꯨꯔꯅ ꯏꯟꯇꯔꯤꯝ ꯑꯣꯔꯗꯔ ꯑꯃ ꯄꯤꯈ꯭ꯔꯕ ꯐꯥꯎꯕꯗ ꯀꯥꯏꯐꯨꯗꯥꯏ ꯔꯤꯖꯥꯔꯚ ꯐꯣꯔꯦꯁ ꯑꯦꯛꯁꯇꯦꯟꯁꯟꯕꯨ ꯖꯤꯔꯤ ꯐꯣꯔꯦꯁ ꯗꯤꯕꯤꯖꯟꯒꯤ ꯃꯈꯥꯗ ꯊꯝꯂꯤꯕ ꯑꯁꯤꯒꯤ ꯃꯍꯨꯠꯇ ꯇꯃꯦꯡꯂꯣꯡ ꯗꯤꯁꯇ꯭ꯔꯤꯛꯀꯤ ꯃꯅꯨꯡꯗ ꯂꯩꯍꯟꯐꯝ ꯊꯣꯛꯏ ꯍꯥꯏꯔꯗꯨꯅ ꯍꯤꯔꯝ ꯑꯁꯤꯒꯤ ꯃꯇꯥꯡꯗ ꯃꯤꯠꯌꯦꯡ ꯆꯪꯕꯤꯌꯨ ꯍꯥꯏꯖꯈꯤ꯫ ꯊꯧꯑꯣꯡ ꯑꯁꯤ ꯀꯟꯁꯇꯤꯇ꯭ꯌꯨꯁꯟꯒꯤ ꯑꯥꯔꯇꯤꯀꯜ 371 ꯀ꯭ꯂꯣꯖ Cꯅ ꯄꯤꯕ ꯂꯝꯒꯤ right to ownership and protection ꯑꯃꯁꯨꯡ ꯏꯟꯗꯤꯖꯤꯅꯁ ꯑꯣꯏꯕ ꯆꯤꯡꯒꯤ ꯃꯤꯌꯥꯝꯒꯤ ꯔꯤꯁꯣꯔꯁꯅꯆꯤꯡꯕ ꯃꯥꯌꯣꯛꯇꯅꯤ ꯍꯥꯏꯗꯨꯅ ꯃꯤꯌꯥꯝꯒꯤ ꯑꯄꯥꯝꯕꯒꯤ ꯃꯥꯌꯣꯛꯇ ꯊꯕꯛ ꯆꯠꯊꯔꯛꯂꯕꯗꯤ ꯑꯐꯕ ꯑꯣꯏꯔꯛꯂꯣꯏ ꯑꯃꯁꯨꯡ ꯁ꯭ꯇꯦꯛꯍꯣꯜꯗꯔꯁꯤꯡꯒ ꯇꯥꯟꯅꯐꯝ ꯊꯣꯛꯏ ꯍꯥꯏꯕ ꯋꯥꯐꯝ ꯐꯣꯡꯗꯣꯛꯈꯤ꯫ ꯆꯤꯐ ꯃꯤꯅꯤꯁꯇꯔꯅ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔ ꯌꯧꯕꯒ ꯃꯐꯝ ꯑꯁꯤꯒꯤ ꯅꯤꯡꯁꯤꯡ ꯈꯨꯜꯗ ꯂꯩꯕ ꯗꯤꯁꯇ꯭ꯔꯤꯛ ꯍꯣꯁꯄꯤꯇꯥꯜꯗ ꯆꯪꯗꯨꯅ ꯃꯁꯤꯒꯤ ꯐꯤꯕꯝ ꯌꯦꯡꯁꯤꯟꯈꯤ꯫ ꯍꯣꯁꯄꯤꯇꯥꯜ ꯑꯁꯤꯒꯤ ꯁ꯭ꯇꯥꯐꯁꯤꯡꯒꯤ ꯀ꯭ꯋꯥꯔꯇꯔꯁꯤꯡ ꯅꯣꯡ ꯌꯨꯗꯨꯅ ꯁꯤꯖꯤꯟꯅꯕ ꯌꯥꯗ꯭ꯔꯤꯕ ꯑꯁꯤ ꯆꯌꯣꯜ ꯑꯃꯒꯤ ꯃꯅꯨꯡꯗ ꯁꯦꯝꯖꯤꯟꯕ ꯍꯧꯔꯒꯅꯤ ꯍꯥꯏꯕꯒꯤ ꯊꯥꯖꯕ CMOꯗ ꯄꯤꯔꯛꯈꯤ꯫ ꯑꯗꯨꯒ ꯗꯤꯁꯇ꯭ꯔꯤꯛ ꯑꯁꯤꯒꯤ ꯑꯂꯤꯄꯨꯔ ꯅꯥꯒꯥ ꯚꯤꯂꯦꯖꯗ ꯖꯤꯔꯤꯕꯥꯝꯗ ꯈꯨꯟꯗꯥꯕ ꯃꯤꯇꯩ, ꯄꯥꯏꯇꯦ, ꯃꯥꯔ ꯑꯃꯁꯨꯡ ꯀꯨꯀꯤꯅꯆꯤꯡꯕ ꯐꯨꯔꯨꯞ ꯄꯨꯝꯅꯃꯛꯀꯤ ꯃꯤꯑꯣꯏꯁꯤꯡꯅ ꯁꯔꯨꯛ ꯌꯥꯕ ꯏꯟꯇꯔꯦꯛꯁꯟ ꯄ꯭ꯔꯣꯒ꯭ꯔꯥꯝ ꯑꯃ ꯄꯥꯡꯊꯣꯛꯈꯤ꯫ ꯐꯨꯔꯨꯞꯁꯤꯡ ꯑꯁꯤꯒꯤ IDPꯁꯤꯡꯒ ꯄꯨꯟꯅ ꯄꯥꯡꯊꯣꯛꯈꯤꯕ ꯃꯤꯐꯝ ꯑꯁꯤꯗ IDPꯁꯤꯡꯅ ꯐꯣꯡꯗꯣꯔꯛꯄ ꯈꯨꯗꯣꯡꯆꯥꯗꯕ ꯑꯃꯁꯨꯡ ꯑꯋꯥꯕꯁꯤꯡ ꯄꯨꯛꯅꯤꯡ ꯆꯪꯅ ꯇꯥꯈꯤ꯫ IDP Meitei ꯅꯨꯄꯤ ꯑꯃꯅ ꯃꯁꯥꯒꯤ ꯃꯌꯨꯝꯗ ꯍꯟꯖꯤꯟꯕꯗ ꯑꯀꯤꯕ ꯐꯥꯎꯏ ꯍꯥꯏꯅ ꯐꯣꯡꯗꯣꯛꯈꯤ꯫ ꯃꯥꯔꯒꯤ ꯆꯍꯤ ꯅꯧꯔꯤꯕꯤ ꯅꯨꯄꯤ ꯃꯆꯥ ꯑꯃꯅ ꯂꯩꯉꯥꯛꯀꯤ ꯊꯕꯛ ꯐꯪꯅꯅꯕ ꯍꯣꯠꯅꯕꯗ ꯁꯣꯠꯊꯔꯕ ꯐꯨꯔꯨꯞꯁꯤꯡꯒꯤꯗꯤ ꯈꯨꯗꯣꯡꯆꯥꯗꯕ ꯀꯌꯥ ꯃꯥꯌꯣꯛꯅꯩ ꯍꯥꯏꯅꯁꯨ ꯆꯤꯐ ꯃꯤꯅꯤꯁꯇꯔꯗ ꯐꯣꯡꯗꯣꯛꯈꯤ꯫ ꯋꯥꯐꯝ ꯑꯁꯤ ꯇꯥꯔꯒ ꯆꯤꯐ ꯃꯤꯅꯤꯁꯇꯔꯅ ꯃꯤꯅꯤꯁꯇꯔ ꯑꯣꯏꯗꯨꯅ ꯔꯨꯔꯦꯜ ꯗꯤꯕꯂꯞꯃꯦꯟꯠ ꯑꯦꯟ ꯄꯟꯆꯥꯌꯇꯤ ꯔꯥꯖꯒꯤ ꯊꯕꯛ ꯄꯨꯔꯤꯉꯩꯗ ꯂꯣꯏꯁꯪ ꯑꯁꯤꯒꯤ ꯁ꯭ꯇꯥꯐ 24 ꯂꯧꯕꯗ ꯈ꯭ꯋꯥꯏꯗꯒꯤ ꯃꯌꯦꯛ ꯁꯦꯡꯅ ꯃꯅꯨꯡ ꯃꯄꯥꯟ ꯐꯥꯎꯅ ꯎꯍꯟꯅꯕ ꯔꯤꯀ꯭ꯔꯨꯠꯃꯦꯟꯠ ꯇꯦꯁ ꯄꯥꯡꯊꯣꯛꯈꯤ ꯍꯥꯏꯕꯒꯤ ꯋꯥꯔꯤ ꯂꯤꯈꯤ꯫ ꯃꯤꯐꯝ ꯑꯁꯤꯗ ꯁꯔꯨꯛ ꯌꯥꯈꯤꯕ ꯀꯨꯀꯤ ꯈꯨꯜꯒꯤ ꯂꯨꯆꯤꯡꯕ ꯑꯃꯅꯗꯤ ꯖꯤꯔꯤꯕꯥꯝꯗ ꯂꯩꯕ ꯃꯦꯖꯣꯔꯤꯇꯤ ꯃꯤꯇꯩ ꯐꯨꯔꯨꯞꯀꯤ ꯃꯤꯑꯣꯏꯁꯤꯡ ꯑꯁꯤ ꯄꯨꯛꯆꯦꯜ ꯆꯥꯎꯏ ꯍꯥꯏꯔꯗꯨꯅ ꯑꯅꯧꯕ ꯂꯩꯉꯥꯛ ꯑꯁꯤꯅ ꯃꯍꯥꯛꯄꯨ ꯃꯌꯨꯝꯗ ꯍꯟꯖꯤꯜꯍꯟꯅꯕ ꯊꯕꯛ ꯂꯧꯈꯠꯂꯛꯀꯅꯤ ꯍꯥꯏꯕꯒꯤ ꯊꯥꯖꯕ ꯂꯩ ꯑꯃꯁꯨꯡ ꯃꯍꯥꯛꯄꯨ ꯉꯥꯛꯄꯤꯒꯅꯤ, ꯃꯍꯥꯛꯁꯨ ꯃꯁꯤꯒꯤꯗꯃꯛ ꯊꯧꯔꯥꯡ ꯇꯧꯗꯨꯅ ꯂꯩꯔꯦ ꯍꯥꯏꯈꯤ꯫ ꯄꯥꯏꯇꯦꯒꯤ ꯈꯨꯟꯖꯥ ꯑꯃꯅꯁꯨ ꯂꯩꯉꯥꯛ ꯑꯁꯤꯅ ꯏꯪ ꯇꯞꯄ ꯍꯟꯖꯤꯜꯂꯛꯅꯕ ꯄꯥꯏꯈꯠꯂꯛꯂꯤꯕ ꯊꯕꯛꯁꯤ ꯃꯈꯥ ꯇꯥꯅ ꯄꯥꯡꯊꯣꯛꯄꯤꯌꯨ ꯍꯥꯏꯕꯒ ꯂꯣꯏꯅꯅ ꯖꯤꯔꯤꯕꯥꯝꯒꯤ ꯃꯤꯇꯩꯒꯤ ꯂꯨꯆꯤꯡꯕꯁꯤꯡꯅꯁꯨ ꯏꯪ ꯇꯞꯄ ꯍꯟꯖꯤꯜꯂꯛꯅꯕ ꯍꯣꯠꯅꯕꯗ ꯃꯇꯦꯡ ꯄꯥꯡꯒꯦ ꯍꯥꯏꯈꯤ꯫ IDPꯁꯤꯡꯒꯤ ꯋꯥꯐꯝꯁꯤꯡ ꯇꯥꯔꯕ ꯃꯇꯨꯡꯗ ꯆꯤꯐ ꯃꯤꯅꯤꯁꯇꯔꯅ ꯍꯥꯏ, "ꯑꯩꯍꯥꯛꯅ ꯅꯈꯣꯏ ꯄꯨꯝꯅꯃꯛꯀꯤ ꯑꯅꯤꯡꯕ ꯑꯄꯥꯝꯕ ꯊꯨꯡꯍꯟꯕ ꯉꯝꯗꯕ ꯌꯥꯏ, ꯑꯗꯨꯕꯨ ꯑꯩꯅ ꯑꯉꯝꯕ ꯃꯑꯣꯡꯗ ꯅꯈꯣꯏꯕꯨ ꯃꯇꯦꯡ ꯄꯥꯡꯈꯤꯒꯅꯤ꯫ ꯃꯤꯄꯨꯝ ꯈꯨꯗꯤꯡꯃꯛꯅ ꯃꯁꯥꯒꯤ ꯃꯌꯨꯝꯗ ꯍꯟꯖꯤꯟꯕ ꯄꯥꯝꯂꯦ ꯑꯃꯁꯨꯡ ꯑꯩꯈꯣꯏꯒꯤ ꯂꯩꯉꯥꯛ ꯑꯁꯤꯅꯁꯨ IDPꯁꯤꯡꯒꯤ ꯑꯅꯧꯕ ꯌꯨꯝꯁꯤꯡ ꯁꯥꯅꯕ ꯑꯉꯝꯕ ꯃꯇꯦꯡ ꯄꯥꯡꯂꯤ" ꯍꯥꯏꯈꯤ꯫ ꯆꯤꯐ ꯃꯤꯅꯤꯁꯇꯔꯒꯤ ꯈꯣꯡꯆꯠ ꯑꯁꯤꯗ MLAꯁꯤꯡ ꯗꯥꯛꯇꯔ S Ranjan, H Dingo, Sheikh ꯅꯨꯔꯨꯜ ꯍꯥꯁꯟ, H ꯀꯨꯟꯖꯒꯦꯁꯣꯔ, MD ꯑꯁꯥꯎꯗꯤꯟ, L Rameshwor, K Robindro ꯑꯃꯁꯨꯡ T ꯔꯣꯕꯤꯟꯗ꯭ꯔꯣꯁꯨ ꯂꯣꯏꯅꯈꯤꯕꯒ ꯂꯣꯏꯅꯅ BJP Manipur ꯄ꯭ꯔꯗꯦꯁꯀꯤ ꯄ꯭ꯔꯁꯤꯗꯦꯟꯠ L ꯁꯔꯗꯥꯁꯨ ꯌꯥꯎꯈꯤ꯫ ꯄꯟꯕ ꯌꯥꯕꯗꯤ ꯍꯧꯈꯤꯕ ꯀꯨꯝꯖꯥ 2024ꯒꯤ ꯖꯨꯟ ꯊꯥꯗ ꯃꯇꯝ ꯑꯗꯨꯒꯤ ꯆꯤꯐ ꯃꯤꯅꯤꯁꯇꯔꯅ NH 37 ꯄꯔꯤꯡꯗ ꯖꯤꯔꯤꯕꯥꯝ ꯆꯠꯅꯅꯕ ꯊꯧꯔꯥꯡ ꯇꯧꯔꯗꯨꯅ ꯃꯍꯥꯛꯀꯤ ꯑꯦꯗꯚꯥꯟꯁ ꯑꯦꯁꯀꯣꯔꯠ ꯄꯥꯔꯇꯤ ꯍꯥꯟꯅ ꯊꯥꯔꯨꯕꯗ ꯀꯥꯡꯄꯣꯛꯄꯤ ꯗꯤꯁꯇ꯭ꯔꯤꯛꯅ ꯀꯣꯜꯂꯤꯕ ꯍꯥꯏꯋꯦ ꯄꯔꯤꯡ ꯑꯁꯤꯗ ꯂꯩꯕ ꯀꯣꯔꯂꯦꯟ ꯃꯅꯥꯛꯇ ꯀꯨꯀꯤ ꯃꯤꯂꯤꯇꯦꯟꯠꯁꯤꯡꯅ ꯑꯦꯝꯕꯨꯁ ꯇꯧꯔꯛꯄꯗꯒꯤ ꯁꯦꯀ꯭ꯌꯨꯔꯤꯇꯤ ꯄꯥꯔꯁꯣꯅꯦꯜꯁꯤꯡ ꯑꯁꯣꯛ ꯑꯄꯟ ꯌꯥꯎꯈꯤꯕꯅꯤ꯫ ꯊꯧꯗꯣꯛ ꯑꯁꯤꯗꯒꯤ ꯃꯇꯝ ꯑꯗꯨꯒꯤ ꯆꯤꯐ ꯃꯤꯅꯤꯁꯇꯔꯒꯤ ꯈꯣꯡꯆꯠ ꯑꯗꯨ ꯇꯣꯛꯊꯣꯛꯇꯨꯅ ꯖꯤꯔꯤꯕꯥꯝ ꯗꯤꯁꯇ꯭ꯔꯤꯛꯇ ꯆꯠꯈꯤꯗꯕꯅꯤ ꯍꯥꯏꯔꯤ꯫ IDPꯁꯤꯡ ꯃꯌꯨꯝꯗ ꯍꯟꯖꯤꯜꯍꯟꯗꯨꯅ ꯃꯄꯨꯡ ꯐꯥꯕ ꯅꯣꯔꯃꯦꯜꯁꯤ ꯄꯨꯔꯛꯂꯒ ꯁꯦꯟꯁꯁ ꯄꯥꯡꯊꯣꯛꯄꯤꯌꯨ, ꯏꯕꯣꯕꯤ꯫ ꯂꯩꯕꯥꯛ ꯁꯤꯟꯕ ꯊꯨꯡꯅ ꯆꯠꯊꯒꯗꯧꯔꯤꯕ ꯁꯦꯟꯁꯁꯀꯤ ꯊꯕꯛ ꯃꯅꯤꯄꯨꯔꯒꯤ ꯑꯣꯏꯅꯗꯤ ꯂꯥꯟꯖꯦꯟꯅꯔꯤꯕ IDPꯁꯤꯡꯕꯨ ꯃꯁꯥ ꯃꯁꯥꯒꯤ ꯃꯌꯨꯝꯗ ꯍꯟꯖꯤꯜꯍꯟꯗꯨꯅ ꯃꯄꯨꯡ ꯐꯥꯕ ꯅꯣꯔꯃꯦꯜꯁꯤ ꯄꯨꯔꯛꯂꯕ ꯃꯇꯨꯡꯗ ꯆꯠꯊꯕꯤꯌꯨ ꯍꯥꯏꯅ ꯀꯣꯡꯒ꯭ꯔꯦꯁꯅ ꯗꯤꯃꯥꯟ ꯇꯧꯔꯛꯂꯤ꯫ ꯉꯁꯤ ꯏꯝꯐꯥꯜꯒꯤ ꯀꯣꯡꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝꯗ MPCCꯒꯤ ꯄ꯭ꯔꯁꯤꯗꯦꯟꯠꯁꯨ ꯑꯣꯏꯔꯤꯕ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯍꯥꯏ, ꯃꯦ 3, 2023ꯗꯒꯤ ꯍꯧꯔꯛꯈꯤꯕ ꯍꯥꯟꯅ ꯁꯨꯅꯕꯒꯤ ꯏꯔꯥꯡ ꯑꯁꯤꯒꯤ ꯆꯞ ꯆꯥꯕ ꯋꯥꯔꯣꯏꯁꯤꯟ ꯑꯃ ꯄꯨꯔꯛꯄ ꯉꯝꯗꯅ ꯂꯩꯔꯤ ꯑꯃꯁꯨꯡ ꯌꯨꯝ ꯀꯌꯥ ꯃꯩ ꯊꯥꯈꯤꯕ ꯑꯃꯗꯤ ꯎꯐꯨꯜ ꯇꯥꯅ ꯊꯨꯒꯥꯏꯈꯤꯕ ꯑꯃꯁꯨꯡ ꯃꯤꯑꯣꯏ ꯂꯤꯁꯤꯡ ꯀꯌꯥꯅ ꯃꯁꯥꯒꯤ ꯃꯌꯨꯝꯗ ꯍꯟꯖꯤꯟꯕ ꯉꯝꯗꯅ ꯔꯤꯂꯤꯐ ꯀꯦꯝꯞꯇ ꯆꯪꯖꯐꯝ ꯂꯧꯔꯤꯕꯅꯤ꯫ ꯐꯤꯕꯝ ꯑꯁꯤꯗ ꯀꯔꯝꯅ ꯌꯨꯝꯀꯣꯛ ꯑꯃꯗꯤ ꯃꯤꯀꯣꯛ ꯃꯁꯤꯡ ꯊꯤꯒꯗꯧꯔꯤꯕꯅꯣ ꯍꯪꯈꯤ꯫ ꯃꯍꯥꯛꯅ ꯃꯈꯥ ꯇꯥꯅ ꯍꯥꯏꯈꯤꯕꯗ, ꯆꯍꯤ 10 ꯈꯨꯗꯤꯡꯒꯤ ꯁꯦꯟꯁꯁ ꯄꯥꯡꯊꯣꯛꯄ ꯍꯥꯏꯕꯁꯤ ꯀꯟꯁꯇꯤꯇ꯭ꯌꯨꯁꯟꯗ ꯌꯥꯎꯗꯨꯅ ꯂꯩꯔꯕꯅꯤ꯫ ꯏꯟꯗꯤꯌꯥꯒꯨꯝꯕ ꯑꯆꯧꯕ ꯃꯤꯁꯤꯡ ꯌꯥꯝꯕ ꯑꯃꯁꯨꯡ ꯗꯦꯃꯣꯀ꯭ꯔꯦꯁꯤ ꯆꯠꯄ ꯂꯩꯕꯥꯛꯁꯤꯗ ꯌꯨꯝꯀꯣꯛ ꯑꯃꯗꯤ ꯃꯤꯀꯣꯛ ꯊꯤꯕ ꯍꯥꯏꯕꯁꯤ ꯑꯔꯥꯏꯕ ꯊꯕꯛ ꯅꯠꯇꯦ꯫ ꯁꯦꯟꯁꯁ ꯗꯥꯇꯥꯗ ꯌꯨꯝꯐꯝ ꯑꯣꯏꯔꯒ ꯗꯤꯂꯤꯃꯤꯇꯦꯁꯟ ꯌꯥꯎꯅ ꯇꯣꯉꯥꯟ ꯇꯣꯉꯥꯟꯕ ꯊꯕꯛꯁꯤꯡ ꯄꯥꯏꯈꯠꯀꯗꯧꯔꯤꯕꯅꯤ꯫ ꯃꯔꯝ ꯑꯁꯤꯅ ꯁꯦꯟꯁꯁ ꯗꯥꯇꯥ ꯑꯁꯤ ꯆꯨꯝꯂꯤꯕ ꯃꯈꯩ ꯄꯨꯝꯅꯃꯛꯀꯤ ꯑꯐꯕ ꯑꯣꯏꯒꯗꯧꯔꯤꯕꯅꯤ꯫ ꯀꯣꯡꯒ꯭ꯔꯦꯁꯅ ꯁꯦꯟꯁꯁ ꯄꯥꯡꯊꯣꯛꯄ ꯌꯥꯔꯣꯏ ꯍꯥꯏꯕꯗꯤ ꯅꯠꯇꯦ, ꯇꯧꯕꯇꯕꯨ ꯑꯆꯨꯝꯕ ꯑꯁꯦꯡꯕ ꯗꯥꯇꯥ ꯐꯪꯕ ꯉꯝꯅꯕ IDPꯁꯤꯡꯕꯨ ꯃꯁꯥꯒꯤ ꯃꯌꯨꯝꯗ ꯍꯟꯖꯤꯜꯍꯟꯗꯨꯅ ꯏꯪ ꯇꯞꯄ ꯄꯨꯔꯛꯅꯕ ꯃꯇꯨꯡꯗ ꯄꯥꯡꯊꯣꯛꯄꯅ ꯑꯆꯨꯝꯕ ꯈꯣꯡꯊꯥꯡ ꯑꯣꯏꯒꯅꯤ ꯍꯥꯏꯈꯤ꯫ ꯀꯨꯝꯖꯥ 2001ꯒꯤ ꯁꯦꯟꯁꯁꯇ ꯆꯤꯡꯒꯤ ꯃꯐꯝ ꯈꯔꯗ ꯑꯦꯕꯅꯣꯔꯃꯦꯜ ꯑꯣꯏꯕ ꯃꯑꯣꯡꯗ ꯃꯤꯁꯤꯡ ꯍꯦꯟꯒꯠꯂꯛꯄ ꯊꯦꯡꯅꯕꯗꯒꯤ ꯁꯦꯟꯁꯁ ꯑꯗꯨꯗ ꯌꯨꯝꯐꯝ ꯑꯣꯏꯔꯒ ꯀꯨꯝꯖꯥ 2011ꯗ ꯗꯤꯂꯤꯃꯤꯇꯦꯁꯟ ꯄꯥꯡꯊꯣꯛꯄ ꯌꯥꯔꯣꯏ ꯍꯥꯏꯅ ꯃꯇꯝ ꯑꯗꯨꯒꯤ ꯁ꯭ꯇꯦꯠ ꯂꯩꯉꯥꯛꯅ ꯂꯦꯞꯈꯤ ꯑꯃꯁꯨꯡ ꯀꯣꯔꯠ ꯐꯥꯎꯕ ꯌꯧꯅꯈꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯏꯟꯗꯤꯌꯥ ꯂꯩꯉꯥꯛꯅ ꯋꯥꯔ ꯖꯣꯟ ꯑꯃꯒꯨꯝꯅ ꯂꯩꯈꯥ ꯇꯥꯍꯜꯂꯕ ꯈꯨꯟꯅꯥꯏꯁꯤꯗ ꯈꯣꯡꯆꯠ ꯑꯁꯤꯅ ꯏꯪ ꯇꯞꯄ ꯄꯨꯔꯛꯄꯗ ꯃꯇꯦꯡ ꯄꯥꯡꯂꯒꯅꯤ, ꯁꯟꯖꯣꯏ꯫ MSAFꯅ ꯁꯤꯟꯕ ꯒꯥꯔꯤ ꯃꯆꯥꯒꯤ ꯈꯣꯡꯆꯠ 2026ꯇ ꯃꯤꯑꯣꯏ 1200 ꯍꯦꯟꯕꯅ ꯒꯥꯔꯤ ꯃꯆꯥ 700 ꯍꯦꯟꯕꯗ ꯇꯣꯡꯗꯨꯅ ꯑꯩꯈꯣꯏ ꯃꯌꯥꯏ ꯀꯥꯕ ꯗ꯭ꯔꯒ ꯊꯥꯗꯣꯛꯂꯁꯤ ꯀꯦꯝꯄꯦꯟꯒꯤ ꯃꯈꯥꯗ ꯈꯣꯡꯆꯠ ꯆꯠꯈ꯭ꯔꯦ꯫ ꯃꯅꯤꯄꯨꯔꯤ ꯁ꯭ꯇꯨꯗꯦꯟꯠꯁ ꯐꯦꯗꯔꯦꯁꯟ, MSFꯅ ꯁꯤꯟꯗꯨꯅ ꯆꯠꯊꯕ ꯑꯩꯈꯣꯏ ꯃꯌꯥꯏ ꯀꯥꯕ ꯗ꯭ꯔꯒ ꯊꯥꯗꯣꯛꯂꯁꯤ ꯍꯥꯏꯕ ꯀꯦꯝꯄꯦꯟꯒꯤ ꯃꯈꯥꯗ ꯉꯁꯤ ꯑꯌꯨꯛ ꯄꯨꯡ 9 ꯇꯥꯔꯝꯗꯥꯏꯒꯤ ꯃꯌꯥꯏ ꯇꯥꯔꯛꯄꯗꯒꯤ ꯃꯌꯥꯏ ꯀꯥꯕ ꯆꯤꯟꯖꯥꯛꯇꯒꯤ ꯏꯟꯈꯠꯂꯛꯂꯤꯕ ꯀꯌꯥꯒꯤ ꯄꯨꯟꯁꯤ ꯀꯟꯃꯤꯟꯅꯔꯁꯤ ꯍꯥꯏꯕ ꯄꯥꯎꯖꯦꯜ ꯄꯨꯕ ꯏꯝꯐꯥꯜꯗꯒꯤ ꯀꯤꯂꯣꯃꯤꯇꯔ 139.3 ꯁꯥꯡꯕ ꯒꯥꯔꯤ ꯃꯆꯥꯒꯤ ꯈꯣꯡꯆꯠ ꯑꯃ ꯀ꯭ꯋꯥꯀꯩꯊꯦꯜ ꯇꯤꯗꯤꯝ ꯒ꯭ꯔꯥꯎꯟꯗꯒꯤ All Manipur United Clubs Organisation, ꯑꯃꯨꯀꯣꯒꯤ president ꯁꯣꯔꯣꯛꯈꯥꯏꯕꯝ ꯁꯟꯖꯣꯏꯅ ꯂꯝꯊꯥꯗꯨꯅ ꯆꯠꯈ꯭ꯔꯦ꯫ ꯒꯥꯔꯤ ꯃꯆꯥ 700 ꯍꯦꯟꯕꯗ ꯃꯤꯑꯣꯏ 1200 ꯍꯦꯟꯕꯅ ꯇꯣꯡꯗꯨꯅ ꯆꯠꯈꯤꯕ ꯈꯣꯡꯆꯠ ꯂꯝꯊꯥꯕꯒꯤ ꯊꯧꯔꯝꯗ ꯃꯍꯥꯛꯅ ꯍꯥꯏ, ꯏꯔꯝꯗ ꯏꯔꯩꯄꯥꯛ ꯑꯁꯤ ꯃꯥꯏꯀꯩ ꯈꯨꯗꯤꯡꯗ ꯁꯣꯛꯆꯤꯜꯂꯛꯂꯦ꯫ ꯗ꯭ꯔꯒ ꯑꯃꯁꯨꯡ ꯀꯦꯃꯤꯀꯦꯜ ꯋꯥꯔꯐꯤꯌꯔꯗ ꯅꯥꯍꯦꯠꯄꯤꯔꯕ ꯈꯨꯟꯅꯥꯏ ꯑꯃ ꯑꯣꯏꯔꯦ꯫ ꯃꯁꯤꯗ ꯃꯇꯤꯡ ꯂꯩꯕ ꯏꯆꯪ ꯊꯧꯕ ꯈꯨꯟꯅꯥꯏ ꯑꯃ ꯑꯣꯏꯅꯅꯕ ꯍꯣꯠꯅꯅꯕꯒꯤꯗꯃꯛ ꯃꯐꯝ ꯑꯁꯤꯗꯒꯤ ꯂꯝꯊꯥꯗꯨꯅ ꯀꯤꯂꯣꯃꯤꯇꯔ 139 ꯁꯥꯡꯅ ꯀꯣꯏꯅ ꯔꯦꯂꯤ ꯆꯠꯇꯨꯅ ꯃꯤꯌꯥꯝꯗ ꯄꯥꯎꯖꯦꯜꯒꯅꯤ꯫ ꯃꯄꯨꯡ ꯑꯣꯏꯅ ꯃꯅꯤꯄꯨꯔ ꯈꯨꯟꯅꯥꯏꯁꯤ ꯋꯥꯔ ꯚꯦꯆꯜ ꯖꯣꯟ ꯑꯃꯒꯨꯝ ꯊꯝꯗꯨꯅ ꯉꯁꯤꯗꯤ ꯏꯟꯗꯤꯌꯥ ꯂꯩꯉꯥꯛꯅ ꯂꯩꯈꯥ ꯇꯥꯍꯜꯂꯕ ꯇꯥꯟꯖꯥ ꯑꯁꯤꯗ MSFꯅ ꯃꯄꯨꯡ ꯑꯣꯏꯅ ꯊꯧꯗꯥꯡ ꯂꯧꯔꯒ ꯉꯁꯤ ꯆꯠꯀꯗꯧꯔꯤꯕ ꯔꯦꯂꯤ ꯑꯁꯤꯅ ꯃꯅꯤꯄꯨꯔꯒꯤ ꯏꯪ ꯇꯞꯄ ꯄꯨꯔꯛꯄꯗ ꯆꯥꯎꯅ ꯃꯇꯦꯡ ꯄꯥꯡꯕ ꯉꯝꯂꯒꯅꯤ ꯍꯥꯏꯈꯤ꯫ ꯂꯣꯏꯅꯅ ꯏꯟꯈꯠꯂꯛꯂꯤꯕ ꯅꯍꯥꯁꯤꯡꯕꯨ ꯃꯌꯥꯏ ꯀꯥꯕ ꯆꯤꯟꯖꯥꯛꯇꯒꯤ ꯂꯥꯞꯊꯣꯛꯍꯟꯗꯨꯅ ꯅꯍꯥꯁꯤꯡꯒꯤ ꯄꯨꯟꯁꯤ ꯀꯟꯃꯤꯟꯅꯁꯤ ꯍꯥꯏꯕꯅꯤ꯫ ꯃꯌꯥꯏ ꯀꯥꯕ ꯆꯤꯟꯖꯥꯛꯇ ꯈꯣꯡ ꯊꯥꯡꯖꯤꯟꯗ꯭ꯔꯤꯕ ꯉꯁꯤꯒꯤ ꯃꯍꯩꯔꯣꯏ ꯅꯍꯥꯔꯣꯜꯁꯤꯡꯒꯤ ꯄꯨꯟꯁꯤ ꯀꯟꯅꯕ ꯈꯣꯡꯊꯥꯡ ꯑꯃꯅꯤ꯫ ꯃꯁꯤꯗ ꯑꯩꯈꯣꯏꯅ ꯌꯦꯡꯕ ꯌꯥꯕꯗꯤ ꯃꯈꯣꯏꯒꯤ ꯂꯩꯉꯥꯛꯂꯣꯟꯗ ꯌꯥꯎꯈꯤꯕ ꯃꯅꯤꯄꯨꯔ ꯑꯣꯏꯔꯛꯈꯤꯕꯗꯒꯤ ꯃꯅꯤꯄꯨꯔꯒꯤ ꯃꯐꯝꯗ ꯗ꯭ꯔꯒ ꯁꯨꯡꯅꯕ ꯄꯣꯠꯂꯝ, ꯗ꯭ꯔꯒ ꯁꯨꯡꯐꯝ, ꯗ꯭ꯔꯒ ꯌꯣꯟꯐꯝ ꯃꯔꯥꯡ ꯀꯥꯏꯅ ꯃꯅꯤꯄꯨꯔꯗ ꯂꯩꯔꯛꯂꯤ꯫ ꯃꯁꯤꯗ ꯃꯅꯤꯄꯨꯔ ꯂꯩꯉꯥꯛꯅ ꯑꯄꯨꯟꯕ ꯁꯛꯇꯝꯗ ꯃꯤꯠꯌꯦꯡ ꯊꯝꯂꯒ ꯊꯕꯛ ꯇꯧꯕ ꯆꯪꯏ꯫ ꯃꯔꯝꯗꯤ ꯗ꯭ꯔꯒ ꯁꯨꯡꯅꯕ ꯄꯣꯠꯂꯝꯁꯤꯡ ꯁꯨꯡꯐꯝ ꯑꯃꯗꯤ ꯌꯣꯟꯐꯝꯁꯤꯡ ꯃꯌꯦꯛ ꯁꯦꯡꯅ ꯈꯪꯅꯅꯕꯒꯤꯗꯃꯛ ꯃꯅꯤꯄꯨꯔ ꯄꯨꯝꯕ ꯊꯨꯡꯅꯕ ꯂꯩꯉꯥꯛꯀꯤ ꯊꯧꯗꯥꯡ ꯂꯧꯕꯤꯌꯨ, ꯅꯠꯇ꯭ꯔꯒꯗꯤ ꯗ꯭ꯔꯥꯏꯚꯔ ꯐꯥꯕꯅ ꯌꯥꯔꯣꯏ꯫ ꯗ꯭ꯔꯒ ꯁꯨꯡꯅꯕ ꯊꯥꯔꯝꯂꯤꯕ ꯄꯣꯄꯤꯗ ꯆꯩꯅ ꯀꯟꯊꯠꯄꯅ ꯌꯥꯔꯣꯏ꯫ ꯈꯨꯟꯅꯥꯏꯁꯤꯒꯤ ꯐꯝꯕꯥꯛꯁꯤꯕꯨ ꯉꯥꯛꯂꯒ ꯄꯨꯒꯗꯧꯔꯤꯕ ꯅꯍꯥꯁꯤꯡꯁꯤꯅ ꯀꯔꯤꯒꯨꯝꯕ ꯗ꯭ꯔꯒꯀꯤ ꯏꯄꯥꯛꯇ ꯇꯥꯈ꯭ꯔꯒꯗꯤ ꯈꯨꯟꯅꯥꯏꯒꯤ ꯐꯝꯕꯥꯛ ꯄꯨꯕ ꯉꯝꯂꯣꯏ꯫ ꯑꯩꯈꯣꯏ ꯈꯨꯗꯤꯡꯃꯛ ꯅꯜꯂꯒ ꯁꯤꯃꯤꯟꯅꯒꯅꯤ꯫ ꯃꯤꯑꯣꯏꯕꯅ ꯑꯃꯅ ꯃꯌꯥꯏ ꯀꯥꯕ ꯆꯤꯟꯖꯥꯛꯇ ꯈꯣꯡ ꯊꯥꯡꯖꯤꯟꯈ꯭ꯔꯕ ꯃꯤꯑꯣꯏ ꯑꯗꯨꯒꯤ ꯄꯨꯟꯁꯤꯗꯒꯤ ꯂꯧꯈꯠꯄ ꯌꯥꯕ ꯂꯩꯕꯥꯛꯀꯤ ꯀꯥꯟꯅꯕ ꯀꯔꯤꯁꯨ ꯐꯪꯂꯣꯏ꯫ ꯏꯔꯝꯗꯝ ꯅꯨꯡꯁꯤꯕꯒꯤ, ꯂꯩꯕꯥꯛ ꯀꯟꯅꯤꯡꯕꯒꯤ ꯋꯥꯈꯜ ꯄꯣꯛꯂꯛꯂꯣꯏ꯫ ꯃꯔꯝ ꯑꯗꯨꯅ ꯅꯍꯥꯁꯤꯡꯕꯨ ꯀꯜꯍꯧꯗ꯭ꯔꯕꯗꯤ ꯃꯌꯥꯏ ꯀꯥꯕ ꯆꯤꯟꯖꯥꯛꯇ ꯂꯨꯞꯈꯤꯗꯨꯅ ꯈꯨꯟꯅꯥꯏ ꯑꯁꯤ ꯃꯨꯠꯈꯤꯕ ꯌꯥꯏ꯫ ꯏꯟꯗꯤꯌꯥꯒꯤ ꯐꯤꯕꯥꯟꯅꯨꯡꯗ ꯇꯤꯟꯈꯤꯕꯕꯨ ꯃꯅꯤꯄꯨꯔ ꯂꯩꯉꯥꯛꯅ ꯂꯨꯝꯅ ꯂꯧꯗꯕꯗꯒꯤ ꯅꯍꯥꯁꯤꯡꯗ ꯅꯝꯐꯨꯗ ꯑꯃꯗꯤ ꯅꯥꯀꯣꯏꯅꯅ ꯃꯌꯥꯏ ꯀꯥꯕ ꯆꯤꯟꯖꯥꯛ ꯄꯤꯖꯗꯨꯅ ꯍꯩꯅꯍꯟꯕꯗꯒꯤ ꯃꯔꯥꯏ ꯆꯥꯏꯊꯔꯛꯄꯅꯤ ꯍꯥꯏꯅ ꯂꯧꯏ ꯍꯥꯏꯈꯤ꯫ ꯒꯥꯔꯤ ꯃꯆꯥꯒꯤ ꯈꯣꯡꯆꯠ ꯑꯗꯨ ꯀ꯭ꯋꯥꯀꯩꯊꯦꯜ ꯇꯤꯗꯤꯝ ꯒ꯭ꯔꯥꯎꯟꯗꯒꯤ ꯂꯝꯊꯥꯔꯒ ꯀꯩꯁꯥꯝꯄꯥꯠ ꯄꯔꯤꯡ, NH 102, ꯁꯤꯡꯖꯃꯩ, ꯀꯥꯟꯆꯤꯄꯨꯔ, ꯊꯧꯕꯥꯜ, ꯀꯛꯆꯤꯡ, ꯂꯝꯈꯥꯏ, ꯀꯩꯊꯦꯜ, ꯀꯩꯔꯛ, ꯋꯥꯕꯒꯥꯏ, ꯂꯥꯡꯃꯩꯗꯣꯡ, ꯀꯛꯆꯤꯡ ꯈꯨꯅꯧ, ꯎꯃꯥꯊꯦꯜ, ꯋꯥꯉꯨ, ꯂꯝꯈꯥꯏ, ꯁꯒꯥꯡ, ꯀꯨꯝꯕꯤ, ꯃꯣꯏꯔꯥꯡ, ꯐꯨꯕꯥꯂꯥꯠ, ꯅꯝꯕꯣꯜ ꯐꯥꯎꯗꯨꯅ ꯂꯥꯛꯂꯒ ꯇꯤꯗꯤꯝ ꯒ꯭ꯔꯥꯎꯟꯗ ꯄꯟꯊꯨꯡꯐꯝ ꯑꯣꯏꯈꯤ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔ ꯌꯨꯅꯤꯚꯔꯁꯤꯇꯤꯗ ꯁꯦꯀ꯭ꯌꯨꯔꯤꯇꯤꯒꯤ ꯊꯕꯛꯁꯤꯡ ꯍꯣꯇ꯭ꯔꯣꯡ ꯍꯣꯔꯕ꯭ꯔꯥ? ꯃꯍꯩꯀꯣꯜ ꯑꯁꯤꯒꯤ ꯀꯦꯝꯄꯁ ꯃꯅꯨꯡꯗ ꯕꯣꯝ ꯄꯣꯈꯥꯏꯍꯜꯂꯝꯂꯦ꯫ ꯃꯅꯤꯄꯨꯔꯗ ꯂꯩꯕ ꯌꯨꯅꯤꯚꯔꯁꯤꯇꯤꯁꯤꯡꯒꯤ ꯃꯅꯨꯡꯗ ꯁꯦꯟꯇ꯭ꯔꯦꯜ ꯌꯨꯅꯤꯚꯔꯁꯤꯇꯤ ꯑꯃ ꯑꯣꯏꯕꯗ ꯅꯠꯇꯅ ꯃꯍꯩꯔꯣꯏ ꯃꯁꯤꯡ ꯈ꯭ꯋꯥꯏꯗꯒꯤ ꯌꯥꯝꯅ ꯇꯝꯕ ꯃꯍꯩꯀꯣꯜ ꯑꯃꯁꯨ ꯑꯣꯏꯔꯤꯕ ꯁꯤꯡꯖꯃꯩ ꯄꯨꯂꯤꯁ ꯁ꯭ꯇꯦꯁꯟꯒꯤ ꯖꯨꯔꯤꯁꯗꯤꯛꯁꯟ ꯃꯅꯨꯡ ꯆꯜꯂꯤꯕ ꯃꯍꯩꯀꯣꯜ ꯑꯁꯤꯒꯤ ꯀꯦꯝꯄꯁꯇ ꯕꯣꯝ ꯑꯃ ꯄꯣꯈꯥꯏꯍꯜꯂꯝꯂꯦ꯫ ꯊꯧꯗꯣꯛ ꯑꯁꯤ ꯉꯁꯤ ꯅꯨꯃꯤꯗꯥꯡ ꯄꯨꯡ 7ꯀ ꯃꯤꯅꯤꯠ 15 ꯔꯣꯝ ꯇꯥꯔꯛꯄꯗ ꯊꯣꯛꯈꯤꯕꯅꯤ꯫ ꯕꯣꯝ ꯄꯣꯈꯥꯏꯍꯜꯂꯛꯈꯤꯕ ꯃꯐꯝ ꯑꯗꯨ ꯃꯍꯩꯀꯣꯜ ꯑꯁꯤꯒꯤ ꯂꯣ ꯗꯤꯄꯥꯔꯠꯃꯦꯟꯠꯀꯤ ꯍꯦꯗ ꯑꯣꯏꯔꯤꯕ ꯗꯥꯛꯇꯔ ꯌꯨꯝꯅꯥꯝ ꯄ꯭ꯔꯦꯃꯥꯅꯟꯗꯒꯤ ꯀ꯭ꯋꯥꯔꯇꯔꯒꯤ ꯒꯦꯠ ꯃꯅꯥꯛꯇꯅꯤ ꯍꯥꯏꯔꯤ꯫ ꯅꯣꯡꯃꯩ ꯀꯥꯞꯂꯛꯈ꯭ꯔꯦ꯫ ꯉꯁꯤ ꯑꯌꯨꯛ ꯆꯤꯐ ꯃꯤꯅꯤꯁꯇꯔ ꯋꯥꯏ ꯈꯦꯝꯆꯥꯟꯅ ꯂꯨꯆꯤꯡꯕ MLA ꯈꯔꯅ ꯑꯃꯁꯨꯡ BJP Manipur ꯄ꯭ꯔꯗꯦꯁꯀꯤ ꯄ꯭ꯔꯁꯤꯗꯦꯟꯠ ꯌꯥꯎꯕ ꯇꯤꯝ ꯑꯃꯅ ꯖꯤꯔꯤꯕꯥꯝꯒꯤꯗꯃꯛ ꯏꯝꯐꯥꯜ ꯊꯥꯗꯣꯛꯈꯤꯕꯒ ꯏꯀꯥꯟ ꯀꯥꯟꯅꯗꯅ ꯂꯤꯇꯥꯟ PSꯀꯤ ꯖꯨꯔꯤꯁꯗꯤꯛꯁꯟ ꯃꯅꯨꯡ ꯆꯜꯂꯤꯕ ꯁꯣꯡꯃꯨꯟ ꯀꯨꯀꯤ ꯈꯨꯜꯒ ꯊꯪꯅꯕ ꯂꯩꯕ ꯁꯤꯅꯥ ꯀꯩꯊꯦꯜ ꯈꯨꯜ ꯇꯝꯅ ꯅꯣꯡꯃꯩ ꯃꯔꯨ ꯑꯍꯨꯝ ꯃꯔꯤ ꯀꯥꯞꯂꯛꯈ꯭ꯔꯦ ꯍꯥꯏꯔꯤ꯫ ꯊꯧꯗꯣꯛ ꯑꯁꯤꯒꯤ ꯄꯥꯎ ꯇꯥꯕꯗꯒꯤ ꯄꯨꯂꯤꯁꯅ ꯁꯦꯟꯇ꯭ꯔꯦꯜ ꯐꯣꯔꯁꯀꯤ ꯄꯥꯔꯁꯅꯦꯜꯁꯤꯡꯒ ꯈꯨꯠꯁꯝꯅꯅ ꯆꯪꯁꯤꯟꯗꯨꯅ ꯅꯣꯡꯃꯩ ꯀꯥꯞꯂꯛꯈꯤꯕ ꯃꯐꯝꯗ ꯊꯤꯍꯨꯝꯕꯒꯤ ꯊꯕꯛ ꯆꯠꯊꯈꯤ꯫ ꯑꯗꯨꯕꯨ ꯊꯧꯗꯣꯛ ꯑꯁꯤꯒ ꯃꯔꯤ ꯂꯩꯅꯅ ꯃꯤꯐꯥ ꯃꯤꯄꯨꯟ ꯂꯩꯈꯤꯗꯦ ꯑꯃꯗꯤ ꯊꯧꯗꯣꯛ ꯑꯁꯤꯗ ꯁꯤꯅꯥ ꯀꯩꯊꯦꯜꯒꯤ ꯈꯨꯟꯖꯥꯁꯤꯡ ꯑꯁꯣꯛ ꯑꯄꯟ ꯌꯥꯎꯈꯤꯗꯦ ꯍꯥꯏꯔꯤ꯫ ꯊꯋꯥꯏ ꯈꯨꯂꯦꯟꯒꯤ ꯈꯨꯟꯖꯥꯁꯤꯡꯅ ꯑꯣꯄꯔꯦꯁꯟ ꯆꯠꯊꯒꯗꯕ ꯁꯦꯟꯇ꯭ꯔꯦꯜ ꯐꯣꯔꯁꯁꯤꯡ ꯆꯪꯍꯟꯗꯅꯕ ꯋꯥꯔꯦꯞ ꯂꯧꯈ꯭ꯔꯦ꯫ ꯀꯥꯝꯖꯣꯡ ꯗꯤꯁꯇ꯭ꯔꯤꯛꯀꯤ ꯃꯅꯨꯡ ꯆꯜꯂꯕꯁꯨ ꯂꯤꯇꯥꯟ ꯄꯨꯂꯤꯁ ꯁ꯭ꯇꯦꯁꯟꯅ ꯀꯣꯜꯂꯤꯕ ꯊꯋꯥꯏ ꯇꯥꯡꯈꯨꯜ ꯈꯨꯜꯒꯤ ꯈꯨꯟꯖꯥꯁꯤꯡꯕꯨ ꯉꯥꯛ ꯁꯦꯟꯅꯅꯕꯒꯤꯗꯃꯛ ꯐꯣꯔꯁꯁꯤꯡ ꯗꯤꯄ꯭ꯂꯣꯏ ꯇꯧꯔꯕꯁꯨ ꯀꯨꯀꯤ ꯂꯝꯍꯦꯟ ꯇꯨꯍꯦꯟꯕꯁꯤꯡꯅ ꯂꯣꯒꯤ ꯋꯥꯡꯃꯗ ꯊꯕꯛ ꯇꯧꯔꯛꯄꯗ ꯌꯦꯡꯗꯨꯅ ꯂꯩꯔꯦ ꯍꯥꯏꯗꯨꯅ ꯌꯥꯅꯤꯡꯗꯕ ꯐꯣꯡꯗꯣꯛꯂꯗꯨꯅ ꯈꯨꯜ ꯑꯁꯤꯗ ꯊꯤꯍꯨꯝꯕꯒꯤ ꯊꯕꯛ ꯆꯠꯊꯔꯛꯄꯗ ꯁꯦꯟꯇ꯭ꯔꯦꯜ ꯐꯣꯔꯁꯁꯤꯡ ꯑꯃꯠꯇ ꯆꯪꯂꯛꯄ ꯌꯥꯔꯣꯏ ꯍꯥꯏꯅ ꯈꯨꯜ ꯑꯁꯤꯒꯤ ꯈꯨꯟꯖꯥꯁꯤꯡꯅ ꯋꯥꯔꯦꯞ ꯂꯧꯈ꯭ꯔꯦ꯫ ꯋꯥꯔꯦꯞ ꯑꯁꯤ ꯊꯥ ꯑꯁꯤꯒꯤ 2ꯗ ꯄꯥꯡꯊꯣꯛꯈꯤꯕ ꯊꯋꯥꯏ ꯈꯨꯜꯒꯤ ꯈꯨꯟꯖꯥꯁꯤꯡꯒꯤ ꯏꯃꯥꯔꯖꯦꯟꯁꯤ ꯑꯦꯁꯦꯝꯕ꯭ꯂꯤꯅ ꯀꯨꯞꯅ ꯈꯟꯅꯔꯕ ꯃꯇꯨꯡꯗ ꯑꯃꯠꯇ ꯑꯣꯏꯅ ꯌꯥꯅꯗꯨꯅ ꯂꯧꯕꯅꯤ ꯍꯥꯏꯔꯤ꯫ ꯈꯨꯜ ꯑꯁꯤ ꯈꯨꯟꯖꯥꯁꯤꯡꯅ ꯃꯦ 3, 2023ꯗꯒꯤ ꯁ꯭ꯇꯦꯠ ꯑꯁꯤꯗ ꯊꯣꯛꯍꯟꯅꯤꯡꯗꯕ ꯐꯨꯔꯨꯞ ꯃꯁꯦꯜꯒꯤ ꯏꯔꯥꯡ ꯊꯣꯔꯛꯂꯕꯁꯨ ꯏꯪ ꯇꯞꯄ ꯀꯥꯏꯍꯟꯗꯅꯕ ꯊꯝꯅꯕ ꯍꯣꯠꯅꯔꯛꯂꯤꯕꯅꯤ꯫ ꯍꯟꯗꯛ ꯈꯪꯍꯧꯗꯅ ꯀꯨꯀꯤ ꯃꯤꯂꯤꯇꯦꯟꯠꯁꯤꯡꯅ ꯈꯨꯜ ꯑꯁꯤꯒꯤ ꯈꯨꯟꯖꯥꯁꯤꯡꯗ ꯃꯈꯜ ꯀꯌꯥꯒꯤ ꯑꯦꯇꯦꯛ ꯆꯠꯊꯔꯛꯈ꯭ꯔꯕꯅꯤ꯫ ꯃꯔꯝ ꯑꯁꯤꯅ Manipur Village Authorities in Hill Areas Act 1956ꯀꯤ provision ꯃꯇꯨꯡ ꯏꯟꯅ ꯆꯤꯡꯒꯤ ꯈꯨꯜꯁꯤꯡꯒꯤ ꯈꯨꯟꯖꯥꯁꯤꯡꯅ ꯃꯈꯣꯏꯒꯤ ꯂꯝ ꯑꯃꯁꯨꯡ ꯃꯤꯌꯥꯝ ꯉꯥꯛ ꯁꯦꯟꯅꯕꯒꯤ ꯍꯛ ꯂꯩ ꯍꯥꯏꯔꯗꯨꯅ ꯃꯤꯐꯝ ꯑꯁꯤꯅ ꯈꯨꯜ ꯑꯁꯤꯗ ꯁꯦꯟꯇ꯭ꯔꯦꯜ ꯐꯣꯔꯁꯀꯤ ꯄꯥꯔꯁꯟ ꯑꯃꯠꯇ ꯆꯪꯍꯟꯗꯅꯕ ꯋꯥꯔꯦꯞ ꯂꯧꯕꯅꯤ ꯍꯥꯏꯔꯤ꯫ ꯆꯤꯐ ꯃꯤꯅꯤꯁꯇꯔꯗ ꯖꯤꯔꯤ ꯌꯨꯅꯥꯏꯇꯦꯗ ꯀꯃꯤꯇꯤꯒꯤ ꯃꯦꯃꯣꯔꯦꯟꯗꯝ꯫ ꯉꯁꯤ ꯅꯨꯃꯤꯠ ꯌꯨꯡꯉ ꯃꯇꯨꯡꯗ ꯖꯤꯔꯤꯕꯥꯝ ꯗꯤꯁꯇ꯭ꯔꯤꯛꯇ ꯊꯨꯡꯂꯈꯤꯕ ꯆꯤꯐ ꯃꯤꯅꯤꯁꯇꯔ ꯋꯥꯏ ꯈꯦꯝꯆꯥꯟꯗ ꯖꯤꯔꯤꯕꯥꯝꯒꯤ CSO ꯃꯩꯔꯥ ꯄꯥꯏꯕꯤ ꯑꯃꯁꯨꯡ ꯃꯍꯩꯔꯣꯏ ꯂꯨꯞꯁꯤꯡꯒꯤ ꯑꯦꯄꯦꯛꯁ ꯕꯣꯗꯤ ꯑꯃ ꯑꯣꯏꯔꯤꯕ ꯖꯤꯔꯤ ꯌꯨꯅꯥꯏꯇꯦꯗ ꯀꯃꯤꯇꯤ, JUC Jiribam ꯃꯥꯏꯀꯩꯗꯒꯤ ꯃꯦꯃꯣꯔꯦꯟꯗꯝ ꯑꯃ ꯄꯤꯁꯤꯟꯈ꯭ꯔꯦ꯫ ꯃꯦꯃꯣꯔꯦꯟꯗꯝ ꯑꯁꯤꯗ ꯃꯅꯤꯄꯨꯔꯗ ꯃꯔꯨ ꯑꯣꯏꯅ ꯖꯤꯔꯤꯕꯥꯝꯗ ꯃꯍꯧꯁꯥꯒꯤ ꯏꯪ ꯇꯞꯄ ꯐꯤꯕꯝ ꯍꯟꯖꯤꯜꯂꯛꯅꯕ ꯊꯕꯛꯁꯤꯡ ꯃꯔꯨ ꯑꯣꯏꯅ ꯄꯥꯏꯈꯠꯄꯤꯅꯕ ꯍꯥꯏꯖꯈꯤꯕꯒ ꯂꯣꯏꯅꯅ ꯀꯨꯝꯖꯥ 1951ꯗ BHER ꯑꯣꯏꯗꯨꯅ ꯁ꯭ꯇꯦꯠ ꯑꯁꯤꯗ NRC ꯄꯥꯡꯊꯣꯛꯇꯨꯅ ꯌꯦꯜꯍꯧ ꯐꯨꯔꯨꯞꯁꯤꯡꯕꯨ ꯉꯥꯛ ꯁꯦꯟꯅꯕ ꯊꯕꯛ ꯄꯥꯏꯈꯠꯄꯤꯌꯨ ꯍꯥꯏꯅꯁꯨ ꯇꯛꯁꯤꯟꯈ꯭ꯔꯦ ꯍꯥꯏꯔꯤ꯫ NRC ꯄꯥꯡꯊꯣꯛꯇ꯭ꯔꯤꯉꯩꯗ ꯁꯦꯟꯁꯁ ꯆꯠꯊꯔꯛꯄꯒꯤ ꯃꯥꯌꯣꯛꯇ ꯆꯪꯁꯤꯜꯂꯛꯄ ꯈꯣꯡꯖꯪꯁꯤꯡꯗ ꯁꯧꯒꯠꯀꯅꯤ꯫ ꯂꯩꯉꯥꯛꯅ ꯁꯦꯟꯁꯁ 2027 ꯄꯥꯡꯊꯣꯛꯅꯕ ꯊꯧꯔꯥꯡ ꯇꯧꯔꯛꯄꯒꯤ ꯃꯇꯥꯡꯗ ꯊꯧꯕꯥꯜ ꯑꯊꯣꯛꯄꯝꯗ ꯂꯩꯕ ꯑꯊꯣꯛꯄꯝ ꯃꯩꯔꯥ ꯄꯥꯏꯕꯤ ꯑꯄꯨꯟꯕ ꯂꯨꯞ ꯑꯝꯄꯥꯜꯒꯤ ꯑꯦꯛꯖꯤꯀ꯭ꯌꯨꯇꯤꯚ ꯀꯃꯤꯇꯤꯒꯤ ꯃꯤꯐꯝ ꯑꯃ ꯄꯥꯡꯊꯣꯛꯇꯨꯅ ꯈꯟꯅ ꯅꯩꯅꯈ꯭ꯔꯦ꯫ ꯃꯤꯐꯝ ꯑꯁꯤꯅ ꯃꯅꯤꯄꯨꯔꯗ National Register of Citizen, NRC ꯆꯠꯅꯍꯟꯗ꯭ꯔꯤꯉꯩꯗ census ꯄꯥꯡꯊꯣꯛꯄ ꯌꯥꯕ ꯉꯝꯂꯣꯏ ꯍꯥꯏꯅ ꯋꯥꯔꯦꯞ ꯂꯧꯔꯦ ꯍꯥꯏꯔꯤ꯫ ꯀꯔꯤꯒꯨꯝꯕ ꯃꯅꯤꯄꯨꯔꯗ NRC ꯄꯥꯡꯊꯣꯛꯇ꯭ꯔꯤꯉꯩꯗ ꯁꯦꯟꯁꯁ ꯆꯠꯊꯅꯕ ꯍꯣꯠꯅꯔꯛꯂꯕꯗꯤ ꯃꯁꯤꯒꯤ ꯃꯥꯌꯣꯛꯇ ꯃꯤꯌꯥꯝꯅ ꯆꯪꯁꯤꯜꯂꯛꯄ ꯈꯣꯡꯖꯪ ꯈꯨꯗꯤꯡꯃꯛꯇ ꯑꯝꯄꯥꯔꯅ ꯁꯔꯨꯛ ꯌꯥꯒꯅꯤ ꯍꯥꯏꯔꯤ꯫ ꯅꯥꯔꯣꯜꯗ ꯆꯪꯁꯤꯜꯂꯛꯄ ꯃꯤꯌꯥꯟꯆꯥꯁꯤꯡ ꯈꯟꯗꯣꯛꯅꯕ ꯊꯕꯛ ꯄꯥꯏꯈꯠꯇ꯭ꯔꯕꯗꯤ ꯃꯍꯩꯔꯣꯏꯁꯤꯡꯅ ꯈꯣꯡꯖꯪ ꯆꯪꯁꯤꯜꯂꯒꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯂꯝꯗꯝꯁꯤꯒꯤ ꯃꯐꯝ ꯀꯌꯥꯗ ꯅꯥꯔꯣꯟꯗ ꯃꯤꯇꯣꯞ ꯃꯤꯌꯥꯟꯆꯥ ꯀꯌꯥ ꯆꯪꯁꯤꯜꯂꯛꯂꯤꯕꯁꯤ ꯈꯟꯗꯣꯛꯅꯕ ꯂꯩꯉꯥꯛꯅ ꯊꯕꯛ ꯄꯥꯏꯈꯠꯂꯛꯇ꯭ꯔꯕꯗꯤ ꯃꯍꯩꯔꯣꯏꯁꯤꯡ ꯃꯐꯝ ꯑꯃꯗ ꯍꯦꯛꯇ ꯑꯆꯧꯕ ꯈꯣꯡꯖꯪ ꯆꯪꯁꯤꯟꯅꯕ ꯁꯦꯝ ꯁꯥꯗꯨꯅ ꯂꯩꯔꯦ ꯍꯥꯏꯅ ꯑꯦꯝꯁꯨꯒꯤ ꯁꯦꯀ꯭ꯔꯦꯇꯔꯤ ꯖꯦꯅꯔꯦꯜ ꯁꯂꯥꯝ ꯆꯪꯈꯣꯟꯕꯅ ꯐꯣꯡꯗꯣꯛꯈ꯭ꯔꯦ꯫ ꯀꯨꯝꯖꯥ 1980ꯗ ꯑꯦꯝꯁꯨꯅ ꯂꯨꯆꯤꯡꯗꯨꯅ ꯆꯪꯁꯤꯟꯈꯤꯕ ꯒꯣ ꯕꯦꯛ ꯐꯣꯔꯦꯅꯔ ꯏꯍꯧꯗ ꯂꯩꯈꯤꯗ꯭ꯔꯕ ꯃꯍꯩꯔꯣꯏ ꯂꯨꯆꯤꯡꯕ ꯑꯅꯤꯕꯨ ꯅꯤꯡꯁꯤꯡꯗꯨꯅ ꯆꯍꯤ ꯈꯨꯗꯤꯡꯒꯤ ꯔꯤꯌꯦꯂꯥꯏꯖꯦꯁꯟ ꯗꯦꯒꯤ ꯊꯧꯔꯝ ꯄꯥꯡꯊꯣꯛꯇꯨꯅ ꯂꯥꯛꯄꯗꯨ ꯀꯨꯝꯁꯤ ꯆꯍꯤꯗꯒꯤ ꯍꯧꯗꯨꯅ ꯔꯤꯌꯦꯂꯥꯏꯖꯦꯁꯟ ꯃꯟꯊ ꯍꯥꯏꯅ ꯊꯥꯕꯨꯝ ꯑꯃ ꯆꯨꯞꯅ ꯆꯠꯊꯔꯛꯂꯤꯕ ꯊꯧꯔꯝꯒꯤ ꯃꯅꯨꯡ ꯆꯟꯅ ꯉꯁꯤ ꯊꯧꯕꯥꯜ ꯈꯦꯇ꯭ꯔꯤ ꯂꯩꯀꯥꯏꯗ ꯂꯩꯕ ꯅꯋꯥꯖ ꯁꯤꯟꯗꯝꯁꯪꯗ ꯄꯥꯡꯊꯣꯛꯈꯤꯕ ꯑꯦꯀꯥꯗꯃꯤꯛ ꯀꯦꯝꯄꯦꯟꯗ ꯋꯥꯐꯝꯁꯤꯡ ꯑꯁꯤ ꯃꯍꯥꯛꯅ ꯐꯣꯡꯗꯣꯛꯈꯤꯕꯅꯤ꯫ ꯂꯩꯉꯥꯛꯅ ꯊꯥꯖꯕ ꯄꯤꯔꯛꯄꯗꯒꯤ ꯃꯣꯏꯗꯥꯡꯄꯣꯛꯀꯤ ꯈꯨꯟꯖꯥꯁꯤꯡꯅ NH 37ꯀꯤ ꯕ꯭ꯂꯣꯀꯦꯠ ꯍꯟꯗꯣꯛꯈ꯭ꯔꯦ꯫ ꯂꯣꯅ ꯌꯥꯗꯕ ꯃꯑꯣꯡꯗ ꯆꯪꯁꯤꯜꯂꯛꯄ ꯃꯤꯇꯣꯞꯁꯤꯡ ꯈꯟꯗꯣꯛꯇꯨꯅ ꯇꯥꯟꯊꯣꯛꯎ ꯍꯥꯏꯅ UNCꯅ PMꯗ ꯇꯛꯁꯤꯟꯈ꯭ꯔꯦ꯫ ꯃꯅꯤꯄꯨꯔ ꯑꯃꯗꯤ ꯑꯋꯥꯡ ꯅꯣꯡꯄꯣꯛꯀꯤ ꯁ꯭ꯇꯦꯠꯁꯤꯡꯗ ꯂꯣꯅ ꯌꯥꯗꯕ ꯃꯑꯣꯡꯗ ꯆꯪꯁꯤꯜꯂꯛꯄ ꯃꯤꯇꯣꯞꯁꯤꯡꯒꯤ ꯏꯁꯨꯒꯤ ꯃꯇꯥꯡꯗ ꯅꯨꯡꯅꯥꯡꯕ ꯐꯣꯡꯗꯣꯛꯂꯗꯨꯅ ꯌꯨꯅꯥꯏꯇꯦꯗ ꯅꯥꯒꯥ ꯀꯥꯎꯟꯁꯤꯜ, UNCꯅ ꯃꯤꯇꯣꯞꯁꯤꯡ ꯑꯁꯤ ꯈꯟꯗꯣꯛꯇꯨꯅ ꯇꯥꯟꯊꯣꯛꯎ ꯍꯥꯏꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯇꯛꯁꯤꯟꯈ꯭ꯔꯦ꯫ PM ꯃꯣꯗꯤꯗ ꯃꯦꯃꯣꯔꯦꯟꯗꯝ ꯑꯃ ꯄꯤꯁꯤꯜꯂꯗꯨꯅ UNCꯅ ꯐꯣꯡꯗꯣꯛꯈꯤꯕꯗ, ꯑꯁꯥꯝꯗ ꯂꯥꯛꯄ ꯃꯇꯝꯗ PM ꯃꯣꯗꯤꯅ ꯃꯤꯇꯣꯞꯀꯤ ꯏꯁꯨꯒꯤ ꯃꯇꯥꯡꯗ ꯐꯣꯡꯗꯣꯛꯈꯤꯕ ꯋꯥꯐꯝ ꯑꯃꯁꯨꯡ ꯂꯦꯞꯈꯤꯕ ꯈꯣꯡꯐꯝ ꯑꯗꯨ ꯏꯀꯥꯏ ꯈꯨꯝꯅꯅꯤꯡꯉꯥꯏꯅꯤ꯫ ꯑꯗꯨꯕꯨ ꯃꯅꯤꯄꯨꯔ ꯌꯥꯎꯅ ꯑꯇꯣꯞꯄ ꯑꯋꯥꯡ ꯅꯣꯡꯄꯣꯛꯀꯤ ꯁ꯭ꯇꯦꯠꯁꯤꯡꯗ ꯊꯦꯡꯅꯔꯤꯕ ꯃꯤꯇꯣꯞꯀꯤ ꯑꯣꯏꯕ ꯏꯁꯨꯁꯤꯡꯒꯤ ꯃꯇꯥꯡꯗꯗꯤ PMꯅ ꯇꯨꯃꯤꯟꯅ ꯂꯩꯁꯤꯟꯕꯁꯤ ꯅꯨꯡꯅꯥꯡꯕ ꯄꯣꯛꯏ꯫ ꯑꯋꯥꯡ ꯅꯣꯡꯄꯣꯛꯀꯤ ꯗꯦꯃꯣꯒ꯭ꯔꯥꯐꯤꯛ ꯕꯦꯂꯦꯟꯁꯇ ꯁꯣꯛꯍꯜꯂꯛꯇꯨꯅ ꯌꯦꯜꯍꯧ ꯐꯨꯔꯨꯞ ꯀꯌꯥꯒꯤ ꯑꯥꯏꯗꯦꯟꯇꯤꯇꯤ ꯑꯃꯁꯨꯡ ꯔꯥꯏꯠꯁ ꯆꯦꯂꯦꯟꯖ ꯇꯧꯔꯛꯂꯤꯕ ꯏꯁꯨꯁꯤꯡ ꯑꯁꯤ ꯃꯥꯌꯣꯛꯅꯅꯕ ꯌꯨꯅꯤꯐꯣꯔꯝ ꯑꯣꯏꯕ ꯊꯕꯛ ꯄꯥꯏꯈꯠꯄ ꯃꯊꯧ ꯇꯥꯔꯤ꯫ ꯃꯔꯝ ꯑꯗꯨꯅ ꯁꯦꯟꯇꯔ ꯂꯩꯉꯥꯛꯀꯤ ꯃꯥꯏꯀꯩꯗꯒꯤ ꯃꯤꯠꯌꯦꯡ ꯆꯪꯕꯤꯗꯨꯅ ꯂꯣꯅ ꯌꯥꯗꯕ ꯃꯑꯣꯡꯗ ꯆꯪꯁꯤꯜꯂꯛꯈꯤꯕ ꯃꯤꯇꯣꯞꯁꯤꯡ ꯑꯁꯤ ꯃꯁꯛ ꯈꯪꯗꯣꯛꯂꯒ ꯇꯥꯟꯊꯣꯛꯈꯤꯅꯕ, ꯏꯁꯨ ꯑꯁꯤꯅ ꯁꯣꯛꯍꯜꯂꯕ ꯀꯝꯃꯨꯅꯤꯇꯤꯁꯤꯡꯗ ꯃꯊꯧ ꯇꯥꯕ ꯃꯇꯦꯡ ꯄꯤꯕꯤꯅꯕ ꯑꯃꯁꯨꯡ ꯃꯅꯤꯄꯨꯔ ꯑꯃꯗꯤ ꯑꯋꯥꯡ ꯅꯣꯡꯄꯣꯛ ꯂꯝꯗꯝꯁꯤꯡꯗ ꯆꯪꯁꯤꯜꯂꯛꯂꯤꯕ ꯃꯤꯇꯣꯞꯁꯤꯡ ꯑꯁꯤ ꯊꯤꯡꯕ ꯉꯝꯅꯕ ꯃꯦꯀꯥꯅꯤꯖꯝ ꯑꯃ ꯊꯝꯕꯤꯌꯨ ꯍꯥꯏꯅ PM ꯃꯣꯗꯤꯗ ꯇꯛꯁꯤꯟꯈꯤ꯫ ꯍꯧꯖꯤꯛ ꯃꯈꯥ ꯇꯥꯕ ꯄꯥꯎ ꯄꯤꯖꯔꯤ꯫ ꯀꯔꯥꯡ ꯏꯊꯠ ꯍꯤꯔꯝ ꯈꯨꯗꯤꯡꯗ ꯁꯣꯠꯊꯅ ꯂꯩꯔꯤ, H Gita ꯖꯦꯟ꯫ ꯀꯔꯥꯡ ꯏꯊꯠ ꯍꯤꯔꯝ ꯈꯨꯗꯤꯡꯗ ꯁꯣꯠꯊꯕ ꯂꯝꯗꯝ ꯑꯃ ꯑꯣꯏꯔꯤ ꯍꯥꯏꯅ KIMBBA ꯑꯃꯁꯨꯡ ꯍꯣꯝ ꯁ꯭ꯇꯦꯒꯤ ꯄ꯭ꯔꯁꯤꯗꯦꯟꯠ H Gita ꯖꯦꯟꯅ ꯐꯣꯡꯗꯣꯛꯈ꯭ꯔꯦ꯫ ꯋꯥꯐꯝ ꯑꯁꯤ ꯀꯔꯥꯡꯒꯤ ꯏꯕꯨꯙꯧ ꯈꯨꯃꯟ ꯄꯣꯛꯄ ꯍꯣꯜꯗ Karang Island Home Stay and Floating Hut Stay cum Restaurant Association, SISM Elaviya, dietitian Pushparani, Mister Blue, Sleepwell ꯑꯃꯁꯨꯡ ꯐꯣꯔ ꯕꯦꯇꯔ ꯀꯪꯂꯩꯄꯥꯛꯅ ꯈꯨꯠꯁꯝꯅꯗꯨꯅ Capacity Building Training and Interactive Workshop for Home Stay and Hut Owners, Boat Operators and Youth of Karang Island ꯍꯥꯏꯕ ꯍꯤꯔꯝꯗ ꯄꯥꯡꯊꯣꯛꯈꯤꯕ ꯇ꯭ꯔꯦꯅꯤꯡ ꯀꯝ ꯋꯥꯔꯛꯁꯣꯞꯇ ꯃꯍꯥꯛꯅ ꯍꯥꯏꯈꯤꯕꯅꯤ꯫ ꯊꯧꯔꯝꯁꯤꯗ ꯇꯨꯔꯤꯖꯝ ꯑꯦꯛꯁꯄꯥꯔꯠ O ꯀꯦꯅꯦꯗꯤ, ꯀꯔꯥꯡ ꯑꯥꯏꯂꯦꯟ ꯗꯤꯕꯂꯞꯃꯦꯟ ꯑꯣꯔꯒꯅꯥꯏꯖꯦꯁꯟꯒꯤ ꯄ꯭ꯔꯁꯤꯗꯦꯟꯠ S ꯈꯦꯗꯥ, ꯐꯣꯔ ꯕꯦꯇꯔ ꯀꯪꯂꯩꯄꯥꯛꯀꯤ ꯀꯣ-ꯐꯥꯎꯟꯗꯔ W ꯃꯉꯥꯜ ꯑꯃꯁꯨꯡ ꯑꯄꯨꯟꯕ ꯃꯩꯔꯥ ꯄꯥꯏꯕꯤ ꯀꯔꯥꯡꯒꯤ ꯄ꯭ꯔꯁꯤꯗꯦꯟꯠ N ꯔꯣꯕꯤꯇꯥꯅ ꯑꯊꯣꯏꯕ ꯃꯤꯊꯨꯡꯂꯦꯟ ꯑꯃꯗꯤ ꯋꯥꯉꯥꯡꯂꯣꯏꯁꯤꯡ ꯑꯣꯏꯈꯤ꯫ H Gita ꯖꯦꯟꯅ ꯃꯈꯥ ꯇꯥꯅ ꯐꯣꯡꯗꯣꯛꯈꯤꯕꯗ, ꯁꯦꯟꯊꯣꯛ ꯂꯝꯕꯤ ꯋꯥꯠꯄꯅ ꯀꯔꯥꯡꯒꯤ ꯃꯤꯌꯥꯝꯅ ꯑꯋꯥꯕ ꯀꯌꯥ ꯃꯥꯌꯣꯛꯅꯔꯤ꯫ ꯁꯨꯅ ꯁꯨꯅ ꯁꯦꯟꯊꯣꯛ ꯋꯥꯠꯄꯅ ꯌꯨꯝꯂꯩ ꯀꯩꯔꯩ, ꯑꯉꯥꯡꯁꯤꯡꯒꯤ ꯂꯥꯏꯔꯤꯛ ꯂꯥꯏꯁꯨ ꯇꯝꯕ, ꯑꯅꯥ ꯑꯌꯦꯛ ꯌꯥꯎꯔꯛꯄꯗ ꯈꯨꯗꯣꯡꯆꯥꯗꯕ ꯀꯌꯥ ꯊꯦꯡꯅꯔꯤ꯫ ꯃꯔꯝ ꯑꯁꯤꯅ ꯂꯝꯗꯝꯁꯤꯒꯤ ꯃꯤꯌꯥꯝꯒꯤ ꯄꯨꯟꯁꯤ ꯃꯍꯤꯡ ꯑꯁꯤꯗ ꯁꯦꯟꯊꯣꯛ ꯂꯝꯕꯤ ꯍꯦꯟꯒꯠꯅꯕ ꯀꯔꯥꯡꯗ ꯃꯤꯌꯥꯝꯅ ꯂꯝ ꯀꯣꯏꯔꯛꯐꯝ ꯇꯨꯔꯤꯁ ꯁ꯭ꯄꯣꯠ ꯑꯃ ꯑꯣꯏꯅ ꯁꯦꯝꯒꯠꯅꯕ ꯑꯈꯪ ꯑꯍꯩꯁꯤꯡꯒ ꯇꯥꯟꯅꯗꯨꯅ ꯄꯥꯡꯊꯣꯛꯂꯤꯕ ꯋꯥꯔꯛꯁꯣꯞ ꯑꯁꯤ ꯊꯥꯒꯠꯅꯤꯡꯉꯥꯏꯅꯤ꯫ ꯑꯩꯈꯣꯏꯅ ꯇꯧꯕ ꯌꯥꯕ ꯌꯥꯗꯕ ꯅꯤꯡꯊꯤꯅ ꯈꯪꯂꯒ ꯂꯝꯗꯝꯁꯤꯗ ꯇꯨꯔꯤꯁ ꯒꯥꯏꯗ ꯁꯦꯝꯒꯠꯄ, ꯍꯣꯝ ꯁ꯭ꯇꯦꯁꯤꯡꯗ ꯇꯨꯔꯤꯁꯁꯤꯡꯅ ꯂꯩꯅꯤꯡꯅꯕ ꯑꯃꯗꯤ ꯃꯈꯣꯏꯕꯨ ꯑꯃꯨꯛ ꯍꯟꯅ ꯂꯥꯛꯍꯟꯅꯤꯡꯕꯒꯤ ꯋꯥꯈꯜꯂꯣꯟ ꯐꯥꯎꯍꯟꯅꯕ ꯑꯩꯈꯣꯏ ꯈꯨꯗꯤꯡꯃꯛꯅ ꯊꯕꯛ ꯄꯥꯏꯈꯠꯄ ꯃꯊꯧ ꯇꯥꯏ ꯍꯥꯏꯈꯤ꯫ ꯑꯣ ꯀꯦꯅꯦꯗꯤꯅ ꯃꯈꯥ ꯇꯥꯅ ꯍꯥꯏꯈꯤꯕꯗ, ꯀꯔꯥꯡ ꯑꯁꯤ ꯃꯥꯂꯦꯝꯒꯤ ꯃꯁꯛ ꯅꯥꯏꯔꯕ ꯇꯨꯔꯤꯁ ꯁ꯭ꯄꯣꯠꯁꯤꯡꯒꯨꯝꯅ ꯃꯤꯌꯥꯝꯅ ꯂꯥꯛꯅꯤꯡꯕ ꯃꯐꯝ ꯑꯃ ꯑꯣꯏꯅꯕ ꯂꯝꯗꯝꯁꯤꯒꯤ ꯃꯤꯌꯥꯝꯅ ꯇꯧꯒꯗꯕ ꯇꯧꯔꯣꯏꯗꯕ ꯀꯌꯥꯒꯤ ꯃꯇꯥꯡꯗ ꯋꯥ ꯉꯥꯡꯈꯤ꯫ ꯄꯥꯡꯊꯣꯛꯈꯤꯕ ꯇ꯭ꯔꯦꯅꯤꯡ ꯄ꯭ꯔꯣꯒ꯭ꯔꯥꯝꯁꯤꯗ ꯁꯔꯨꯛ ꯌꯥꯈꯤꯕꯁꯤꯡꯅ ꯁꯛꯈꯪꯆꯦ ꯄꯤꯗꯨꯅ ꯄꯨꯛꯅꯤꯡ ꯊꯧꯒꯠꯈꯤ꯫ ꯃꯅꯤꯄꯨꯔꯗꯒꯤ ꯅꯨꯄꯤ ꯑꯅꯤ ꯑꯁꯥꯝꯗ ꯂꯨꯄꯥ ꯀ꯭ꯔꯣꯔ 1.5ꯒꯤ ꯍꯦꯔꯣꯏꯟꯒ ꯀꯣꯟꯅꯅ ꯐꯥꯔꯦ꯫ ꯑꯀꯛꯅꯕ ꯄꯥꯎ ꯑꯃꯒꯤ ꯃꯇꯨꯡ ꯏꯟꯅ, ꯑꯁꯥꯝ ꯄꯨꯂꯤꯁꯀꯤ ꯁ꯭ꯄꯦꯁꯦꯜ ꯇꯥꯁ꯭ꯛ ꯐꯣꯔꯁ ꯑꯃꯁꯨꯡ ꯀꯥꯃꯔꯨꯞ ꯄꯨꯂꯤꯁꯅ ꯀꯥꯃꯔꯨꯞ ꯗꯤꯁꯇ꯭ꯔꯤꯛꯀꯤ ꯑꯃꯤꯟꯒꯥꯎꯟꯒꯤ ꯃꯐꯝ ꯑꯃꯗ ꯑꯣꯄꯔꯦꯁꯟ ꯆꯠꯊꯕꯗ ꯃꯐꯝ ꯑꯗꯨꯒꯤ ꯗ꯭ꯔꯒ ꯌꯣꯟꯕ ꯃꯤꯑꯣꯏ ꯑꯃꯗ ꯈꯨꯠꯁꯤꯟꯅꯅꯕ ꯍꯣꯠꯅꯔꯝꯕ ꯃꯥꯂꯦꯝꯒꯤ ꯀꯩꯊꯦꯜꯗ ꯂꯨꯄꯥ ꯀ꯭ꯔꯣꯔ 1.5 ꯔꯣꯝꯒꯤ ꯃꯃꯜ ꯑꯣꯏꯒꯗꯕ ꯍꯦꯔꯣꯏꯟ ꯒ꯭ꯔꯥꯝ 182ꯒ ꯀꯣꯟꯅꯅ ꯃꯅꯤꯄꯨꯔꯗꯒꯤ ꯅꯨꯄꯤ ꯑꯅꯤ ꯐꯥꯔꯦ ꯍꯥꯏꯔꯤ꯫ ꯑꯦꯖꯦꯟꯁꯤꯒꯤ ꯄꯥꯎꯒꯤ ꯃꯇꯨꯡ ꯏꯟꯅ, ꯗ꯭ꯔꯒꯀ ꯀꯣꯟꯅꯅ ꯐꯥꯔꯕꯤ ꯅꯨꯄꯤ ꯑꯅꯤꯗꯨ ꯊꯧꯕꯥꯜ ꯗꯤꯁꯇ꯭ꯔꯤꯛꯇꯒꯤꯅꯤ꯫ ꯃꯈꯣꯏꯒꯤ ꯃꯃꯤꯡꯅ ꯀꯣꯟꯊꯥ ꯏꯉꯥꯂꯩ, ꯆꯍꯤ 31, ꯑꯃꯁꯨꯡ ꯃꯝꯇꯥꯖ ꯕꯦꯒꯝ, ꯆꯍꯤ 38 ꯀꯧꯏ ꯍꯥꯏꯔꯤ꯫ ꯃꯈꯣꯏ ꯑꯅꯤꯅ ꯁꯥꯄꯣꯟ ꯀꯦꯞ 13ꯗ ꯗ꯭ꯔꯒꯁꯤꯡ ꯑꯗꯨ ꯍꯥꯞꯂꯒ ꯀꯥꯃꯔꯨꯞ ꯗꯤꯁꯇ꯭ꯔꯤꯛꯀꯤ ꯔꯪꯒꯤꯌꯥ ꯄꯨꯂꯤꯁ ꯁ꯭ꯇꯦꯁꯟꯅ ꯀꯣꯟꯕ ꯒꯥꯟꯙꯤꯒꯔꯗꯒꯤ ꯗ꯭ꯔꯒ ꯌꯣꯟꯕ ꯁꯍꯤꯗ ꯈꯥꯟ, ꯆꯍꯤ 43 ꯀꯧꯕ ꯃꯤꯑꯣꯏ ꯑꯃꯗ ꯗ꯭ꯔꯒꯁꯤꯡ ꯑꯗꯨ ꯈꯨꯠꯁꯤꯟꯅꯅꯕ ꯍꯣꯠꯅꯔꯤꯉꯩꯗ ꯀꯝꯕꯥꯏꯟ ꯐꯣꯔꯁꯅ ꯐꯥꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯄꯨꯂꯤꯁꯅ ꯀꯦꯁ ꯑꯃ ꯂꯧꯈꯠꯄꯒ ꯂꯣꯏꯅꯅ ꯁꯍꯤꯗ ꯈꯥꯟꯁꯨ ꯐꯥꯔꯦ ꯑꯃꯁꯨꯡ ꯗ꯭ꯔꯒꯁꯤꯡ ꯑꯁꯤꯒꯤ ꯁꯄ꯭ꯂꯥꯏ ꯆꯦꯟꯒꯤ ꯅꯦꯠꯋꯥꯔꯛꯇ ꯆꯦꯟꯅꯕ ꯃꯤꯑꯣꯏꯁꯤꯡꯒꯤ ꯈꯣꯡꯒꯨꯜ ꯂꯤꯅꯅꯕ ꯏꯟꯚꯦꯁꯇꯤꯒꯦꯁꯟ ꯆꯠꯊꯕ ꯍꯧꯔꯦ ꯍꯥꯏꯔꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫